자, 뺨 뜨거 해로. 아스 딸루코이 चलो यार चलो मचाम तंग हैरो. चलो दी चलो 딸루코이 नमाई तो काइटे तौरने चलो हम तो चलो 이거에 아시행바. मचाम तदी हैरो. 아스 याम only one thing. नंगजिदी 딸리에 딸루코이 세세 지타그네 어먼 장가는 거 호. What in there? Androge or man? 마카다 탐비요 마카다 딸루코이 마카다 탐비 Okay, okay. Ai yorge. Ai chale. Sangko. Ai hore mulake. 아 야래 야래 락비르노 딸루코이 난 락부세 그사마이 아망 그자니 Oh. Mayam nungai biyogo. See you again. 락비르노 Good 락비르노 night. 아이는 누시베디 유네 밤새대 멍랑이 농수바 밤새대 멍랑이 농수바 인감 노래 과해. 아두마 힘내서 치자고. 이차트 왜 빠따라를 피해 뭐해 삐드 봐요게 자 이백이수 이까이브 강드바. 치자고 고나. 수유야해 야해주 Nang chatorabo. Saksadana chalage hairo nangbo. 자지 기당도 톰 돌아자리. 야니. Se. Sinane horen chaklamo kainom leiraso. 호이마. 에이 내 민웅시 강나와 북파트 떠노에 Naram chatunane. Pominaba na chinaw bongna hanatuna yengdrido. Khangabo. 에이 수엔 빠지디 그람도 하는 예능놈이에 라이 미디 그람도 뭐 미니 아잉담네 Chel taningdradi shuningdradi laira taba. 에 수링도 뭐가래 알거노에 에이 리쇼복 털어미도네 라이브스레 팀멤버들 누가 토네 Nungai tho. Natuna zaki kem khanda gai nang nungai tho ko nang. 누가 좋게 Shige ga shijagro. 에이 돌보다 마이 박들이 이렇게 도우더니노 시부가 누가 좋다네 뭐라고 해 대우게 오픈 셀런스 I can do it ꯀꯩꯗꯧꯔꯒꯦ ꯀꯅꯥꯅꯣ ꯁꯤꯕꯣ ꯀꯩꯗꯧꯔꯒꯦ ꯃꯤ ꯍꯩꯃꯥ ꯀꯅꯥꯅꯣ ꯃꯤ ꯑꯁꯤꯕꯣ ꯅꯣꯏ ꯁꯤꯟ ꯌꯥꯎꯅꯕ꯭ꯔꯣ ꯁꯦꯡꯒꯤꯗ ꯄꯤꯌꯣ ꯆꯥꯛ ꯂꯥꯝꯃꯦ ꯑꯆꯥꯄꯣꯠ ꯑꯃ ꯆꯥꯒꯦ ꯇꯧꯅꯦ ꯑꯩ ꯆꯥꯛ ꯂꯥꯝ ꯂꯣꯏꯔꯦꯕ 다쳐. 세. 이마나 비럭보네. 신나서 보자고 다쳐. 아이랑 리네. 아이고 강주보 다쳐. ꯑꯣ ꯈꯪꯉꯦ ꯑꯩ ꯆꯥꯛ ꯂꯥꯝꯃꯦ ꯑꯩ ꯆꯥꯛ ꯆꯥꯎꯈꯤꯒꯦ 다쳐. 난 사보도 자고. ꯇꯣꯛꯑꯁꯦ
ꯊꯕꯛ ꯆꯠꯂꯗꯣꯏꯔꯣ? ꯍꯣꯏꯅꯦ, ꯅꯪꯗꯤ ꯀꯥꯏꯗꯅꯣ? ꯏꯅꯝꯃ ꯎꯅꯍꯧꯒꯦꯅ ꯂꯥꯛꯏꯅꯦ꯫ ꯀꯩ ꯂꯩꯔꯒꯦ? ꯅꯣꯏ ꯏꯃꯥꯗꯨꯕꯨ ꯃꯁꯥ ꯈꯔ ꯀꯟꯈꯠꯇ꯭ꯔꯤꯕꯣ? ꯗꯣꯛꯇꯔꯅ ꯏꯔꯛꯄ ꯍꯤꯗꯥꯛꯇꯣ ꯐꯖꯅ ꯆꯥꯕ ꯉꯝꯗꯕꯅꯤꯅ ꯀꯟꯈꯠꯇꯦꯗ ꯏꯅꯝꯃ꯫ ꯑꯁ, ꯈꯪꯗ꯭ꯔꯦꯗ ꯇꯧꯔꯤꯁꯦ. ꯏꯅꯝꯃꯅꯁꯨ ꯃꯇꯦꯡ ꯄꯥꯡꯕ ꯉꯝꯗꯦ. ꯌꯥꯝ ꯅꯨꯡꯉꯥꯏꯇꯦ. ꯑꯩꯈꯣꯏ ꯄꯥꯕꯅ ꯃꯊꯣꯡ ꯆꯥꯗꯕꯒ ꯃꯤꯔꯣꯟ ꯇꯥꯗ꯭ꯔꯕ ꯏꯕꯨꯡꯗꯨꯒꯤ ꯋꯥꯈꯜꯗ ꯑꯌꯥꯝꯕꯁꯨ ꯂꯩꯅꯥ ꯑꯣꯏꯈꯤꯕꯅꯦ꯫ ꯑꯗꯣ ꯏꯅꯝꯃ, ꯏꯃꯥꯒꯤ ꯃꯍꯨꯠ ꯁꯤꯜꯂꯒ ꯏꯅꯝꯃꯩ ꯃꯇꯨꯡ ꯏꯜꯂꯒꯦꯅ ꯍꯥꯏꯒꯦ ꯂꯥꯛꯏꯅꯦ꯫ ꯅꯣꯏ ꯏꯃꯥ ꯍꯣꯏꯅꯕꯨ ꯌꯥꯔꯛꯀꯗ꯭ꯔꯅꯦ? ꯌꯥꯅꯤꯡꯗ꯭ꯔꯁꯨ ꯌꯥꯕ ꯇꯥꯕꯅꯦ꯫ ꯅꯠꯇ꯭ꯔꯗꯤ ꯏꯃꯥ ꯏꯆꯥ ꯄꯨꯂꯞ ꯁꯤꯃꯤꯟꯅꯕꯒꯤ ꯐꯤꯕꯝ ꯂꯥꯛꯑꯅꯤ꯫ ꯑꯗꯣ ꯅꯪꯒꯤ ꯂꯥꯏꯔꯤꯛ ꯇꯝꯕꯗꯤ ꯀꯝꯗꯧꯕ? ꯀꯩꯗꯤ ꯎꯄꯥꯏ ꯂꯩ, ꯇꯣꯛꯄ ꯇꯥꯕꯅꯤ ꯏꯅꯝꯃ꯫ ꯏꯅꯝꯃꯁꯨ ꯀꯩ ꯍꯥꯏꯒꯗꯕꯅꯣ ꯈꯪꯗ꯭ꯔꯦ꯫ ꯑꯗꯣ ꯏꯅꯝꯃ, ꯊꯕꯛꯇꯣ ꯉꯁꯤꯗꯤ ꯑꯗꯨꯝ ꯆꯠꯃꯤꯟꯅꯔꯁꯦ꯫ ꯁꯤ ꯐꯤꯂꯝꯁꯤ ꯐꯥꯎꯗꯧ ꯃꯥꯜꯂꯤꯍꯦ꯫ ꯈꯨꯗꯛꯇ ꯇꯦꯕꯜ ꯂꯧꯔꯗꯣꯏꯔꯥ? याद ꯁꯤ ꯐꯤꯂꯝꯁꯤ ꯐꯥꯎꯗꯧ ꯃꯥꯜꯂꯤꯍꯦ꯫ ꯈꯨꯗꯛꯇ ꯇꯦꯕꯜ ꯂꯧꯔꯗꯣꯏꯔꯥ? ꯁꯤ ꯂꯣꯏꯔ ꯀꯩꯀꯩ ꯑꯃꯨꯛ ꯇꯧꯗꯣꯏꯅꯣ ꯏꯅꯝꯃ? ꯀꯩꯁꯨ ꯇꯧꯔꯔꯣꯏ꯫ ꯃꯌꯥꯝ ꯆꯥꯛ ꯆꯥꯅꯕ ꯀꯥꯟꯗ ꯑꯩꯈꯣꯏꯁꯨ ꯃꯆꯤ ꯑꯃꯗ ꯐꯝꯃꯒ ꯆꯥꯍꯧꯔꯅꯤ꯫ ꯑꯗꯒꯤ ꯆꯥꯛ ꯇꯣꯛꯑꯒ ꯀꯣꯜꯂꯤꯛ ꯃꯌꯥꯝꯗꯣ ꯑꯃꯨꯛ ꯂꯣꯏꯁꯤꯜꯂꯒ ꯑꯃꯨꯛ ꯐꯦꯡꯗꯣꯛꯑꯅꯤ꯫ ꯀꯣꯔꯐꯨꯁꯤꯁꯨ ꯑꯩꯈꯣꯏ ꯂꯣꯏ ꯐꯦꯡꯗꯣꯏꯔꯣ? ꯐꯦꯡꯗꯣꯏꯅꯦ꯫ ꯃꯌꯥꯝ ꯍꯧꯍꯧ ꯇꯧꯔꯒ ꯐꯦꯡꯕꯅꯤꯅ ꯀꯩꯁꯨ ꯋꯥꯕ ꯊꯕꯛ ꯅꯠꯇꯦꯗ꯫ ꯅꯪ ꯀꯣꯔꯐꯨ ꯐꯦꯡꯕ ꯇꯜꯂꯤꯔꯣ? ꯇꯟꯗꯦꯗ, ꯄꯨꯛꯅꯤꯡꯗꯤ ꯈꯔ ꯅꯨꯡꯁꯤ꯫ ꯀꯩꯗꯧꯕꯒꯤ? ꯑꯩꯈꯣꯏꯕꯨ ꯆꯔꯥ ꯍꯦꯟꯗꯅꯕ ꯍꯣꯠꯅꯕꯗ ꯏꯃꯥꯅ ꯇꯧꯔꯝꯃꯤꯁꯦ ꯁꯤ ꯑꯣꯏꯔꯦꯀꯣ ꯈꯟꯕꯗ꯫ ꯑꯗꯨꯒꯤꯗꯤꯅꯦ ꯀꯩꯝꯇ ꯈꯜꯂꯨꯅꯨ꯫ ꯅꯠꯇꯕ ꯂꯤꯆꯠ ꯆꯠꯂꯨꯗ꯭ꯔꯒ ꯃꯤꯒꯤ ꯃꯄꯨ ꯍꯨꯔꯥꯜꯂꯨꯗ꯭ꯔꯒ ꯂꯣꯏꯔꯤ ꯀꯩꯅꯣ꯫ ꯇꯦꯃ, ꯑꯩꯈꯣꯏ ꯄꯥꯔꯇꯤꯗ ꯑꯅꯧꯕ ꯃꯤ ꯑꯃ ꯌꯥꯎꯔꯝꯃꯤꯁꯤꯗꯤ ꯀꯅꯥꯅꯣ, ꯀꯥꯏꯗꯩꯅꯣ? ꯏꯅꯦ ꯇꯣꯝꯕꯤꯒꯤ ꯃꯆꯥꯅꯦ꯫ ꯃꯃꯥꯅ ꯃꯁꯥ ꯉꯝꯗꯗꯨꯅ ꯂꯩꯕꯗꯨꯗꯅꯦ, ꯐ꯭ꯔꯤꯗ ꯂꯩꯗꯣꯏ ꯁꯔꯨꯛ ꯃꯃꯥꯒꯤ ꯃꯍꯨꯠ ꯁꯤꯟꯒꯦꯅ ꯂꯥꯛꯏꯅꯦ꯫ ꯁꯦꯜ ꯇꯥꯟꯕꯗ, ꯊꯕꯛ ꯁꯨꯕꯗ ꯆꯤꯜꯍꯥꯎ ꯊꯤꯕ ꯍꯧꯅꯗꯦ꯫ ꯑꯗꯨꯅꯤ꯫ ꯂꯩꯁꯥꯕꯤ ꯅꯠꯇ꯭ꯔꯅꯦ ꯏꯇꯩꯃ? ꯀꯩꯅꯣ ꯏꯒꯥꯝꯆꯥ? ꯃꯤ ꯂꯩꯁꯥꯕꯤ ꯃꯆꯥꯁꯤꯕꯨ ꯍꯅꯨꯕꯤ ꯃꯥꯜꯂꯨꯔꯕꯣ? ꯃꯥꯟꯗꯦꯗ ꯏꯇꯩꯃ, ꯃꯥꯏ ꯃꯑꯣꯡ ꯃꯇꯧꯁꯤꯗ ꯁꯨꯝ ꯅꯨꯡꯁꯤꯗꯅ ꯍꯪꯉꯤꯖꯥꯠꯅꯤ꯫ ꯅꯨꯡꯁꯤꯕꯤꯌꯣ ꯍꯥꯏꯗꯦ꯫ ꯃꯤ ꯑꯉꯥꯡ ꯌꯥꯝ ꯑꯣꯏꯔꯤꯖꯥꯠꯅꯤꯀꯣ꯫ ꯏꯇꯩꯃꯁꯤꯅ ꯃꯔꯣ ꯑꯃ ꯋꯥꯈꯜ ꯐꯥꯈꯤꯕꯁꯤꯅ꯫ ꯉꯥꯗꯣ ꯉꯥꯏꯔꯦ꯫ ꯍꯣꯏ, ꯂꯥꯛꯑꯒꯦ꯫ ꯍꯣꯔꯦꯟ ꯊꯕꯛ ꯂꯣꯏꯔꯒ ꯏꯇꯩꯃ ꯋꯥꯔꯤ ꯐꯖꯅ ꯁꯥꯟꯅꯔꯁꯦ꯫ ꯑꯩ ꯄꯥꯈꯪꯅꯤꯀꯣ ꯏꯇꯩꯃ꯫ ꯃꯁꯤꯒꯤ ꯏꯒꯥꯝꯆꯥꯁꯤꯅꯅꯦ ꯅꯨꯡꯉꯥꯏꯈ꯭ꯔ ꯄꯣꯠꯅꯤ꯫ ꯏꯃꯥꯎ. ꯅꯪ ꯀꯗꯥꯏ ꯆꯠꯂꯨꯏ? ꯀꯗꯥꯏ ꯆꯠꯂꯨꯒꯦ? ꯏꯃꯥꯅ ꯍꯛꯆꯥꯡ ꯉꯝꯗꯗꯅ ꯂꯩꯔꯦ. ꯑꯗꯨꯒ ꯅꯪꯅ ꯉꯁꯥꯏ ꯑꯌꯨꯛꯇꯒꯤ ꯅꯨꯃꯤꯠ ꯆꯨꯞꯄ ꯑꯃ ꯀꯗꯥꯏ ꯆꯠꯂꯨꯒꯦꯕ? ꯁꯤ ꯅꯪ ꯄꯨꯔꯛꯏꯁꯦ ꯀꯩꯅꯣ? ꯁꯤ ꯀꯅꯥꯗꯩꯅꯣꯕ? ꯆꯦꯡꯒ ꯍꯋꯥꯏꯒ ꯏꯃꯥꯒꯤ ꯍꯤꯗꯥꯛꯀꯅꯤ꯫ ꯁꯤꯅ ꯀꯔꯤ? ꯁꯤꯅ ꯀꯅꯥꯗꯩꯅꯣꯕ? ꯆꯦꯡꯁꯤꯅ ꯀꯅꯥꯗꯩ ꯂꯧꯔꯛꯏꯕ? ꯏꯃꯥ, ꯑꯩꯅ ꯂꯩꯔꯛꯄꯅꯦ꯫
ꯀꯗꯥꯏꯗꯩ ꯁꯦꯟꯅ ꯂꯩꯔꯛꯏꯕ ꯈꯨꯝꯃꯣ ꯀꯗꯥꯏꯗꯩ ꯁꯦꯟꯅ ꯂꯩꯔꯛꯏꯅꯣꯕ ꯀꯅꯥꯗꯒꯤ ꯅꯤꯔꯨꯔꯤꯅꯣ ꯍꯥꯏꯕꯅꯦ ꯅꯤꯔꯛꯄ ꯅꯠꯇꯦ ꯏꯃꯥ ꯍꯦ ꯏꯃꯥꯅ ꯐꯅ ꯁꯣꯜꯂꯁꯨ ꯆꯔꯥ ꯀꯌꯥꯔꯛ ꯍꯦꯜꯂꯁꯨꯅꯦ ꯃꯊꯣꯡ ꯆꯥꯗꯕ ꯂꯤꯆꯠ ꯆꯠꯂꯒ ꯂꯩꯔꯛꯄ ꯄꯣꯠ ꯑꯩ ꯁꯨꯡꯆꯥ ꯆꯥꯔꯣꯏ ꯁꯤꯔꯁꯨ ꯁꯤꯖꯈꯤꯁꯅꯣ ꯏꯃꯥ ꯑꯗꯨꯒꯨꯝꯕ ꯑꯝꯇ ꯅꯠꯇꯤꯌꯦ ꯑꯗꯨꯗꯤ ꯍꯥꯏꯌꯣ ꯀꯅꯥꯗꯩ ꯅꯤꯔꯨꯔꯤꯕ ꯀꯅꯥꯒꯤ ꯃꯇꯦꯡ ꯂꯧꯔꯨꯔꯤꯅꯣ ꯏꯅꯝꯃ ꯃꯤꯃꯤꯒꯤ ꯃꯇꯨꯡ ꯏꯜꯂꯒ ꯍꯥ ꯏꯃꯥꯅ ꯆꯠꯂꯝꯕ ꯊꯕꯛꯇꯣ 이마기 모질라가 살아보니 이마 마기 베마 한덕기 엘레션지디 얌루도리 루브네티네 콰이디 라이리메 에 까마이 라이리바 팔라미두수 팔리시수 로이네 마티보 강아바니 이노우노바 레바키데박타 가토보 ngam바 파티도 मधुदा खोई पुलप लोइरेवा करेक्ट मधु याम जुमा वफमनी अदुबु गवर्नमेंटकी थबक तौरगा बेंजिन पांगाबा माया याउदबा कईगुंबदुदी आई वोट पिनिंगे मधुसु सुमे हौजिकती युटकी मतमने केंद्र खुदिंगी मटिक चाबा नहामम थागलगा मधुदा मयाम हुप्तना पिसलबा मधुदा लेबाकसे अवोनबम पोरकदम लेबाकसे कंडोइनी मधु खंग खंगना शेन खरदा युदा सखीबजो अदुम याउदब नती अदुगुम मिदुदी मणिपुरदा लेबे यारो हैना मयाम थंगदा थोंगिदोंनी याय मधु याय हंदकी मतंगसिदने अखोय अमट तोयना मिकअप थोद्रबा अखोय लमदमसे पुंगलोय लोयदोंनी अस मयाम लेमे यो नुगाइरे लाइ तौरिसि पीएम तो हैरो असेमु लाए सम लमदन रे को मसिमिजे थोड़ा हैरो ने मोय मना पुंग खंगदिनी याम तांगदे सकसरो ए अइना पीएम थकिबदा नुय मुलनिया नबु फत तौनु है अखोय मैदै मचा मसिंग गाक्तने हे तालिंगदे सच चखरो ए काय है मी खुदिंगी नंग लमदन बम यावरे नमाजी का खंग तौनु चखरो चलो मसक सिगा यिंगदेबना जगह ngang लेते छरायो है मसा चक्रोदना मी उसित्रो नंगिजे फुजिल लगतना चक्रो चलो चलो ए नोय मी ओरोय नोय नपुंजिद मी ओरोयजने थोय नथिबोंग न पेन थावरोय नोय इस इने हो इने तोंबे कनाम लेते जालने हाइमा एग्या काखत पिरो होय इने तोंबी दि लेत्रो लेये कक्थुक जरके सिदा ngaktang phambiramo इमा हैमा कदाई चलुइनो आग्यामसा याम थाजदना लाइजिबो थबक खरा चलुबदगी इने उननिंगदना यम थीरा चंगैनी इचा से सिलौसल करी करीनो असुक याम पुबिरैजिबो इनेना ने हक्चांग ngamdabduda थबक लेखिबदुदा याम नुंगाइत्रबा अदुगा इचलजिना इनेगे मोसलगा लापदुदने सुम वारी वाताई जु खर साना निंबा खंग्रेदा आग्या अइने इसाजे सोंदमना दंबगा नसनजिने येंगबा ngamdadana mateng kharada oirajuna अदोगिदि याम फैदैने थबक चिलाउ थिया पोते अइजो रेमदा सुम लैदौ सरोना थोंग थापगी थबक से अदम यौसलबा अइगी थबक हाइदोप ngaइबोइना अदुबो ngarangdi khangawdana haidore अइजि यावरे इने ए याम फैने ngahangai nangdi saklon purami boira सेंट्रल की थबक मचानी दैने
ꯍꯟꯗꯛꯀꯤ ꯍꯞꯇꯥꯁꯤꯗ ꯃꯄꯥꯟ ꯂꯝꯗ ꯆꯠꯄ ꯇꯥꯔꯦꯅꯦ ꯑꯣ ꯐꯩ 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 ꯁꯤꯗꯩꯗꯤ ꯂꯥꯞꯅꯗꯧꯔꯕꯅꯤꯅ ꯑꯗꯨꯝ ꯀꯥꯎꯅꯈ꯭ꯔꯅꯤꯅꯦ ꯀꯥꯎꯅꯗꯅꯕꯅꯦ ꯏꯅꯦ ꯉꯁꯤ ꯏꯅꯦ ꯂꯥꯛꯏꯁꯦ ꯕꯦꯃꯥ ꯆꯥ ꯂꯣꯟꯗꯨ ꯆꯣꯆꯣ ꯆꯥ ꯊꯛꯁꯤ ꯍꯣꯏ ꯏꯃꯥ ꯏꯅꯦ ꯑꯩꯗꯤ ꯆꯥ ꯊꯛꯆꯔꯣꯏꯀꯣ 이해 가위네해 이천 랑렌제 ꯂꯥꯏꯔꯤꯛ ꯇꯝꯕꯗꯤ ꯇꯣꯛꯍꯟꯕꯤꯅꯨꯀꯣ ꯒ꯭ꯔꯦꯖꯨꯑꯦꯁꯟ ꯕꯨꯛꯇꯤ ꯂꯣꯏꯁꯤꯜꯂꯁꯤ 이네제 ꯀꯩ ꯍꯥꯏꯗꯣꯏꯅꯣ ꯈꯪꯗ꯭ꯔꯦꯗ ꯑꯩꯅ ꯆꯠꯇ꯭ꯔꯤꯉꯩꯗ ꯏꯆꯟꯒꯤ ꯕꯦꯡ ꯑꯦꯀꯥꯎꯟ ꯑꯃ ꯍꯥꯡꯇꯣꯛꯑꯝꯃꯒꯦ ꯑꯗꯨꯒ ꯃꯣꯕꯥꯏꯜ ꯐꯣꯟ ꯑꯃꯒꯁꯨ ꯂꯩꯔꯝꯃꯒꯦ ꯊꯥ ꯈꯨꯗꯤꯡꯒꯤ ꯏꯆꯟꯒꯤꯗꯃꯛ ꯑꯩꯅ ꯑꯉꯝꯕ ꯁꯦꯜ ꯈꯔ ꯊꯥꯔꯛꯑꯒꯦ ꯑꯗꯣ ꯏꯅꯦ ꯁꯦꯔꯥꯟꯅꯅꯗꯤ ꯈꯟꯕꯤꯅꯨꯀꯣ ꯏꯅꯦ ꯑꯗꯨꯗꯤ ꯑꯩ ꯑꯃꯨꯛ ꯆꯠꯆꯔꯒꯦ ꯏꯆꯟ ꯂꯥꯏꯔꯤꯛ ꯀꯟꯅ ꯍꯣꯠꯅꯧꯀꯣ ꯍꯣꯏ ꯏꯒꯦ ꯌꯧꯔꯣ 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 이네 ꯍꯣꯏ ꯁꯨꯝ ꯂꯩꯍꯧꯔꯦꯀꯣ ꯍꯣꯏꯅꯦ ꯆꯣ ꯀꯔꯤꯅꯣꯅꯦ ꯑꯦꯛꯖꯥꯝꯆꯥꯅ ꯉꯁꯤ ꯎꯠꯂꯝꯃꯤꯕ ꯃꯑꯣꯡꯁꯤꯕꯣ ꯏꯃꯥ ꯆꯥꯅ ꯊꯛꯅꯕꯗ ꯅꯠꯇꯅ ꯁꯦꯜ ꯃꯌꯥꯝ ꯌꯥꯎꯋꯦ ꯍꯥ ꯁꯤꯗꯩꯗꯤ ꯗꯣꯛꯇꯔꯅ ꯅꯨꯡꯉꯥꯏꯇ ꯋꯥꯈꯜ ꯈꯜꯂꯨꯔꯅ ꯍꯥꯏꯔꯛꯏꯗꯣ ꯀꯩꯝꯇ ꯈꯜꯂꯨꯔꯅꯨꯀꯣ ꯏꯃꯥ ꯍꯣꯏꯗ ꯍꯛꯆꯥꯡꯒꯤꯗꯤ ꯃꯣꯏꯅ ꯏꯔꯛꯏꯕ ꯍꯤꯗꯥꯛꯁꯦ ꯀꯣꯔꯁ ꯁꯨꯅ ꯑꯗꯨꯝ ꯆꯥꯊꯣꯛꯄꯗ ꯑꯗꯨꯝ ꯀꯟꯈꯠꯂꯛꯑꯅꯤ ꯍꯥꯏꯗꯣ ꯑꯗꯣ ꯑꯦꯛꯖꯥꯝꯆꯥ ꯉꯧꯕꯤꯒꯤ ꯇꯧꯕꯤꯃ ꯀꯥꯎꯕ ꯌꯥꯗꯦꯀꯣ ꯀꯩꯗꯧꯔꯦ ꯍꯥ ꯇꯨ ꯇꯥꯆꯧ ꯅꯪꯕꯨ ꯆꯥꯛ ꯆꯥꯔꯕꯣ ꯆꯥꯛ ꯑꯩꯗꯤ ꯆꯥꯛ ꯑꯗꯨꯝ ꯆꯥꯗꯦꯗ ꯂꯩꯕ꯭ꯔꯥ ꯌꯥꯝ ꯐꯠꯇꯦ ꯁꯦꯝꯕ ꯍꯥꯏꯗꯤ ꯆꯥꯛ ꯂꯩꯇꯦ ꯆꯥꯊꯣꯏꯕ ꯍꯧꯒꯠꯂꯣ ꯏꯃꯥꯒ ꯌꯨꯝꯗ ꯆꯠꯁꯦ ꯌꯨ ꯊꯛꯑꯗꯤ ꯁꯥ ꯑꯣꯟꯕꯅꯦ ꯁꯥ ꯑꯣꯜꯂꯗꯤ ꯃꯤ ꯆꯥꯕꯅꯦ ꯅꯣꯏ ꯂꯥꯛꯅꯣ ꯌꯨ ꯉꯥꯎ ꯂꯥꯛꯀꯅꯤ ꯑꯩꯒꯤ ꯇꯥꯆꯧ ꯁꯤꯅꯅꯦ ꯆꯥꯛ ꯆꯥꯎꯀꯣ ꯂꯧꯁꯜꯂꯣ ꯁꯨꯃꯥꯏ ꯄꯨꯛꯆꯦꯟ ꯆꯥꯎꯔꯗꯤ ꯃꯤꯁꯤꯡꯁꯦ ꯂꯣꯏ ꯅꯨꯡꯁꯤꯅꯗꯧꯅꯦ ꯁꯦꯟ ꯄꯥꯏꯕ ꯏꯅꯥꯛ ꯈꯨꯟꯕꯁꯤꯡꯁꯦ ꯃꯕꯨꯛꯁꯦ ꯐꯖꯥꯅꯦ ꯅꯣꯏ ꯂꯩꯔꯝꯃꯣ ꯑꯩ ꯆꯥꯛ ꯆꯥꯎꯈꯤꯒꯦ ꯃꯃꯥ ꯑꯩꯅ ꯍꯥꯏꯕ ꯑꯆꯥꯄꯣꯠꯇꯣ ꯂꯩꯕꯤꯌꯨꯀꯣ ꯀꯣ ꯃꯃꯥ ꯅꯪꯅ ꯑꯆꯥꯄꯣꯠꯇ ꯍꯥꯏ ꯂꯥꯏꯔꯤꯛ ꯄꯥꯎꯗꯤ ꯌꯥꯗꯦ ꯅꯣꯏꯗꯧꯅ ꯑꯍꯟ ꯑꯣꯏꯔꯀꯥꯟꯗꯗꯤ ꯆꯥꯕꯤꯔꯣꯏꯅ ꯉꯥꯏꯈꯣ ꯀꯗꯥꯏꯗ ꯅꯣꯏ ꯆꯠꯇꯣꯏꯁꯦ ꯆꯦꯡ ꯋꯥꯜꯂꯨꯗꯣꯏꯅꯦ ꯂꯨꯄꯥ 10 ꯀꯨꯟꯗ ꯄꯤꯔꯝꯃꯨ ꯏꯆꯟ ꯂꯥꯟꯅꯦ ꯏꯕꯥꯅꯤ ꯑꯆꯥꯄꯣꯠ ꯂꯩꯅꯕ ꯐꯥꯎ ꯂꯩꯇ꯭ꯔꯤꯉꯥꯏꯁꯤꯗ ꯂꯥꯛꯑꯣ ꯏꯃꯥ ꯆꯠꯁꯤ ꯂꯥꯛꯑꯣ ꯃꯤ ꯎꯆꯤꯗ ꯇꯧꯅꯨꯀꯣ 10ꯗꯨ ꯁꯠ ꯄꯤꯔꯝꯃꯨꯗꯅ ꯀꯗꯥꯏꯗ ꯄꯩꯁꯥꯅꯣ ꯉꯥꯔꯤ ꯉꯇꯥꯏ ꯂꯩꯅꯕꯕꯨ ꯂꯩꯇ꯭ꯔꯤꯀꯥꯟꯁꯤꯗ ꯆꯦꯡ ꯋꯥꯅꯅꯕꯗꯤ ꯂꯩꯔꯤꯗꯅ ꯑꯗꯨꯗꯩꯅ 10ꯗ ꯑꯣꯏꯁꯨ ꯈꯥꯏꯗꯔꯣ ꯑꯣꯡꯂꯤ ꯄꯦꯛ ꯑꯃꯈꯛꯀꯤ ꯑꯁ ꯊꯕꯛꯁꯨꯅꯤ ꯁꯦꯟ ꯇꯥꯅꯤꯗꯤ ꯈꯪꯗꯦ ꯃꯇꯨ ꯃꯆꯥꯒꯤ ꯋꯥꯈꯜ ꯃꯆꯦꯠ ꯑꯃꯐꯥꯎ ꯈꯟꯗꯒꯩ ꯃꯊꯤꯕꯣꯡ ꯈꯔ ꯊꯛꯑ ꯂꯣꯏꯔꯦꯅ ꯈꯟꯕ ꯁꯤꯔꯣ ꯅꯪꯗ ꯁꯤꯈ꯭ꯔꯣ ꯅꯁꯛꯇꯣ ꯌꯦꯡꯅꯤꯡꯗ꯭ꯔꯦ ꯑꯗꯨꯐꯥꯎꯗꯤ ꯍꯥꯏꯔꯣꯏ ꯅꯪ ꯑꯩ ꯁꯤꯔꯒ ꯀꯅꯥꯗ ꯄꯥꯡꯒꯦ ꯍꯥꯏꯅꯣ ꯇꯥꯅꯤꯡꯗ꯭ꯔꯦ ꯌꯥꯝ ꯇꯥꯅꯤꯡꯗ꯭ꯔꯦ ꯆꯠꯂꯣ ꯄ꯭ꯔꯤꯊꯤꯕꯤ ꯂꯨꯝꯅꯕ ꯄꯣꯛꯄꯅꯦ ꯁꯤꯒꯤꯅ ꯐꯩ ꯅꯪꯗ ꯍꯥꯟꯅ ꯂꯣꯏꯔꯣꯏ 이마! 아유! 이자설마! 레카 미안해! 레카 미안해! 아,
Baba, Chatobi. Baba yu tharo ye. Tombi, nang aibu haininga leitana warauramgani. Aina wakal khandaba ngamdaba. Itibung warakpa ngamdabadagi. Fibamse oikibani. Oh, Chatoba. Tombi. Chatobi. Ipolang. Ay am sorry. Baba. Chatobi. Ay isabu phangna pathiraga layengani. Ay icha layengani. Ay icha thiruge.